ꯑꯍꯥꯟꯕ ꯃꯛꯇꯗ ꯏꯔꯝꯗꯝ ꯀꯪꯂꯩꯄꯥꯛꯁꯤꯗ ꯈꯨꯟꯗꯥꯃꯤꯟꯅꯔꯤꯕ ꯏꯆꯥꯁꯤꯡꯕꯨ ꯀꯧꯅ ꯅꯣꯛꯆꯔꯤ ꯉꯁꯤ ꯑꯩꯅ ꯃꯌꯥꯝꯒꯤ ꯃꯐꯝꯗ ꯁꯦꯝꯖꯔꯤꯕ ꯚꯤꯗꯤꯑꯣ ꯑꯁꯤ ꯑꯇꯩ ꯀꯩꯁꯨ ꯅꯠꯇꯦ ꯍꯧꯖꯤꯛ ꯃꯅꯤꯄꯨꯔ ꯅꯠꯇ꯭ꯔꯒ ꯀꯪꯂꯩꯄꯥꯛ ꯑꯁꯤꯗ ꯄꯨꯟꯅ ꯈꯨꯟꯗꯥꯃꯤꯟꯅꯔꯤꯕ ꯌꯦꯜꯍꯧꯃꯤꯁꯤꯡꯒꯤ ꯃꯤꯁꯤꯡꯗꯒꯤ ꯃꯤꯇꯣꯞ ꯃꯤꯌꯥꯟꯆꯥꯁꯤꯡꯒꯤ ꯃꯤꯁꯤꯡꯅ ꯍꯦꯜꯂꯛꯄꯗꯒꯤ ꯃꯤꯄꯥꯏꯅꯔꯤꯉꯩ ꯅꯠꯇ꯭ꯔꯒ ꯈꯨꯗꯣꯡꯊꯤꯉꯩ ꯇꯥꯟꯖꯥ ꯑꯁꯤꯗ ꯑꯩꯈꯣꯏꯅ ꯇꯣꯉꯥꯟꯕ ILPꯒꯨꯝꯕ ꯂꯣ ꯅꯠꯇ꯭ꯔꯒ ILPꯒ ꯃꯥꯟꯅꯕ ꯂꯣ ꯁꯦꯝꯅꯕꯒꯤꯗꯃꯛꯇ ꯕꯦꯜ 1951 ꯅꯠꯇ꯭ꯔꯒ 1971 ꯑꯣꯏꯒꯗꯕꯅꯤ ꯅꯠꯇ꯭ꯔꯒ ꯑꯣꯏꯒꯗꯕꯅꯤ ꯍꯥꯏꯕꯒꯤ ꯆꯌꯦꯠꯅꯕ ꯑꯁꯨꯛ ꯌꯥꯝ ꯀꯟꯅ ꯂꯩꯔꯤꯉꯩ ꯇꯥꯟꯖꯥ ꯑꯁꯤꯗ ꯃꯤꯇꯣꯞ ꯃꯤꯌꯥꯟꯆꯥꯁꯤꯡꯅ ꯇꯣꯉꯥꯟ ꯇꯣꯉꯥꯟꯕ ꯃꯐꯝꯗꯒꯤ ꯂꯥꯛꯂꯒ ꯃꯅꯤꯄꯨꯔꯗ ꯈꯨꯟꯗꯥꯕ ꯌꯥꯅꯕꯅꯤ ꯍꯥꯏꯗꯨꯅ ꯃꯅꯤꯄꯨꯔ ꯌꯦꯜꯍꯧꯃꯤꯅꯤ ꯍꯥꯏꯕ ꯌꯥꯅ ꯃꯅꯤꯄꯨꯔ ꯌꯦꯜꯍꯧꯃꯤꯅꯤ ꯍꯥꯏꯕ ꯌꯥꯅꯕꯒꯤꯗꯃꯛꯇ ꯃꯤꯇꯩꯁꯤꯡꯒꯤ ꯁꯥꯒꯩ ꯁꯂꯥꯏꯗ ꯇꯤꯟꯁꯤꯟꯕꯁꯦ ꯃꯁꯤ ꯌꯥꯝꯅ ꯐꯠꯇꯕ ꯃꯁꯤ ꯇꯧꯍꯩꯗꯕ ꯃꯁꯤ ꯇꯧꯔꯒꯁꯨ ꯑꯩꯈꯣꯏꯅ ꯊꯤꯡꯒꯗꯕ ꯊꯕꯛ ꯑꯃ ꯑꯣꯏ sagai salai ase mato kamna lakhibano mato kamna oirakibano haibagi magi tentakpa history ai pijage khudam oina haram matamda aikhoigi hawum sagai hairasi hawum sagai ase sara rongui matamda lakhibani pamai baning thona sothe kuldagi khuging sokunung kangla da lap matamda pamai matum lakhide maga loina rakpa magi khongbi khongnau khra yawre hariba khongbi khongnau singse hawum phomdagi lakpani haidna hawum sagai piki aduga ngangom sagaisu pambabe ning thawasi angang oi matanda o ngang saktuna warak watimbi haibagi mani mandon singado adugu ngangom gi sagai salai da pigi asmai tawdan sagai salai gi potse lakpani jab manana ngasidi atopa lamdagi lakpa mito miyan cha singsina longdom sagai da luangtem sagai da laisam sagai da tongan ba akoina khangdaba sagai salai da tinduna leire masi matam sana akoina thingoba chumgani thamjage kudamoina haijarabada pitu das ko ba bihari macha ama ꯑꯩꯈꯣꯏ ꯂꯝꯐꯦꯜꯒꯤ SDCꯅ ꯑꯌꯥꯕ ꯄꯤꯔꯒ ꯑꯩꯈꯣꯏꯒꯤ ꯁꯣꯏ ꯇꯧꯔꯒ ꯄꯩꯁꯥ ꯈꯔ ꯂꯧꯔꯒ ꯑꯩꯈꯣꯏꯒꯤ ꯃꯥꯁꯦ ꯂꯥꯏꯁ꯭ꯔꯝ ꯁꯥꯒꯩꯗ ꯑꯣꯟꯈꯤ ꯃꯥꯒꯤ ꯂꯩꯐꯝꯅ ꯍꯧꯖꯤꯛ ꯂꯩꯐꯝꯁꯦ ꯂꯂꯥꯝꯕꯨ ꯃꯈꯣꯡ ꯇꯛꯈꯦꯜ ꯂꯩꯀꯥꯏ ꯍꯥꯏ ꯃꯥꯒꯤ ꯁꯤꯒꯤ ꯂꯩꯐꯝꯁꯤ ꯃꯥꯒꯤ ꯂꯥꯏꯁ꯭ꯔꯝ ꯁꯥꯒꯩꯗ ꯑꯣꯜꯂꯦ ꯍꯥꯏꯕꯒꯤ ꯅꯣꯇꯤꯐꯤꯀꯦꯁꯟꯒꯤ ꯄꯦꯄꯔꯁꯦ ꯅ꯭ꯌꯨꯁꯄꯦꯄꯔꯁꯦ 21 ꯃꯥꯔꯆ 2018 ꯑꯩꯈꯣꯏꯅ ꯐꯪꯈꯤ ꯃꯁꯤꯒꯤ ꯔꯤꯄꯣꯔꯠ ꯂꯩꯖꯒꯅꯤ ꯑꯩꯈꯣꯏꯗ ꯂꯩꯖꯔꯤ ꯉꯁꯥꯏꯒꯤ ꯁꯣꯏ ꯇꯧꯔꯤꯕ SDCꯁꯦ ꯃꯥꯅ ꯄꯩꯁꯥ ꯈꯔ ꯂꯧꯔꯒ ꯉꯁꯥꯏꯒꯤ ꯃꯌꯥꯝ ꯃꯆꯥ ꯑꯗꯨꯕꯨ ꯂꯥꯏꯁ꯭ꯔꯝ ꯁꯥꯒꯩꯗ ꯑꯣꯟꯕꯒꯤ ꯑꯌꯥꯕ ꯑꯁꯤ ꯃꯥꯅ ꯀꯔꯤꯒꯤ ꯄꯤꯔꯤꯕꯅꯣ ꯃꯥ ꯄꯩꯁꯥ ꯈꯛꯇ ꯃꯤꯇꯥꯕ꯭ꯔꯥ ꯅꯠꯇ꯭ꯔꯒ ꯏꯔꯩꯕꯥꯛ ꯏꯔꯝꯗꯝ ꯑꯁꯤꯒꯤ ꯁꯨꯈꯟ ꯈꯟꯗꯕ꯭ꯔꯥ ꯍꯥꯏꯕꯒꯤ ꯋꯥꯈꯜꯂꯣꯟꯁꯦ ꯃꯉꯣꯟꯗ ꯍꯪꯖꯅꯤꯡꯉꯤ ꯁꯤꯗꯁꯨ ꯅꯠꯇꯅ ꯃꯅꯤꯄꯨꯔ ꯁ꯭ꯇꯨꯗꯦꯟꯠ ꯐꯦꯗꯔꯦꯁꯟ MSFꯅ 2018ꯒꯤ ꯑꯩꯈꯣꯏꯒꯤ 9 ꯑꯦꯄ꯭ꯔꯤꯜꯗ ꯐꯣꯡꯈꯤꯕꯁꯦ ꯐꯣꯡ ꯑꯃꯒꯤ ꯃꯇꯨꯡ ꯏꯟꯅ ꯒꯦꯖꯦꯟꯗ꯭ꯔ ꯒꯥꯁ ꯀꯧꯕ ꯅꯨꯄꯥ ꯑꯃ ꯂꯨꯋꯥꯡꯊꯦꯝ ꯁꯥꯒꯩꯗ ꯑꯣꯟꯗꯨꯅ ꯉꯁꯤꯗꯤ ꯂꯨꯋꯥꯡꯊꯦꯝ ꯁꯥꯒꯩ ꯁꯂꯥꯏꯗ ꯆꯟꯈ꯭ꯔꯦ ꯃꯁꯤ ꯍꯥꯏꯔꯤꯕ ꯅꯨꯄꯥ ꯑꯁꯤ MSFꯅ ꯑꯩꯈꯣꯏꯒꯤ ꯃꯥꯒꯤ ꯚꯦꯔꯤꯐꯤꯀꯦꯁꯟ ꯇꯧꯕ ꯃꯇꯝꯗ ꯃꯥꯁꯦ ꯁꯤꯜꯆꯔ ꯃꯆꯥꯅꯦ ꯑꯗꯨꯕꯨ ꯃꯅꯤꯄꯨꯔꯗ ꯂꯨꯋꯥꯡꯊꯦꯝ ꯁꯥꯒꯩ ꯁꯂꯥꯏꯗ ꯆꯤꯟꯈ꯭ꯔꯦ ꯃꯥꯁꯦ ꯍꯧꯖꯤꯛ ꯎꯔꯤꯐꯣꯛ ꯑꯦꯁꯦꯝꯕ꯭ꯂꯤ ꯀꯣꯟꯁꯇꯤꯇ꯭ꯌꯨꯁꯟꯗ ꯚꯣꯠ ꯊꯥꯗꯕ ꯌꯥꯕꯒꯤ ꯑꯩꯈꯣꯏ ꯁꯤꯇꯤꯖꯟꯁꯤꯞꯀꯤ ꯔꯥꯏꯠ ꯐꯪꯗꯨꯅ ꯂꯩꯈ꯭ꯔꯕꯅꯤ ꯃꯁꯤꯗꯁꯨ ꯅꯠꯇꯅ ꯖꯦꯟ ꯄ꯭ꯔꯀꯥꯁ ꯆꯦꯟꯖꯟ ꯀꯧꯕ ꯅꯨꯄꯥ ꯑꯃ ꯂꯣꯡꯖꯝ ꯁꯥꯒꯩꯗ ꯑꯣꯟꯗꯨꯅ ꯂꯩꯈ꯭ꯔꯦ ꯃꯁꯤ ꯑꯩꯈꯣꯏꯅ ꯈꯪꯖꯕ ꯑꯩꯈꯣꯏꯅ ꯇꯥꯖꯕ ꯎꯖꯔꯨꯕꯗꯨ ꯃꯌꯥꯝꯗ ꯄꯥꯎꯗꯝꯖꯕ ꯈꯛꯇꯅꯤ ꯑꯩꯈꯣꯏꯅ ꯈꯪꯗꯕ ꯑꯩꯈꯣꯏꯅ ꯎꯗꯕ ꯀꯌꯥꯃꯔꯨꯝ ꯑꯁꯨꯃꯥꯏꯅ ꯇꯧꯗꯅ ꯑꯩꯈꯣꯏꯒꯤ ꯑꯇꯣꯞꯄ ꯃꯩꯇꯩꯁꯤꯡꯒꯤ ꯁꯥꯒꯩ ꯁꯂꯥꯏꯗ ꯑꯣꯟꯗꯨꯅ ꯂꯩꯈ꯭ꯔꯕꯅꯤ ꯑꯩꯅ ꯑꯃꯨꯛ ꯍꯪꯅꯤꯡꯂꯤꯕꯗꯤ ꯑꯩꯈꯣꯏꯒꯤ ꯑꯩꯅ ꯑꯃꯨꯛ ꯍꯪꯅꯤꯡꯂꯤꯕꯗꯤ ꯃꯌꯥꯝꯗ ꯑꯩꯅ ꯑꯃꯨꯛ ꯍꯥꯏꯅꯤꯡꯂꯤꯕꯗꯤ ꯀꯔꯤꯅꯣ ꯍꯥꯏꯔꯒꯗꯤ ꯑꯩꯈꯣꯏꯒꯤ ꯃꯌꯥꯡ ꯃꯆꯥꯁꯤꯡꯁꯤꯅ ꯑꯩꯈꯣꯏꯒꯤ ꯃꯤꯇꯩꯒꯤ ꯁꯥꯒꯩ ꯈꯛꯇꯗ ꯑꯣꯜꯂꯒ ꯂꯩꯔꯤ ꯑꯇꯣꯞꯄ ꯃꯨꯁꯂꯤꯝꯁꯤꯡꯒꯤ ꯃꯩꯇꯩ ꯄꯥꯉꯜꯁꯤꯡꯒꯤ ꯅꯠꯇ꯭ꯔꯒ ꯑꯩꯈꯣꯏꯒꯤ ꯇ꯭ꯔꯥꯏꯕꯦꯜꯁꯤꯡꯒꯤ ꯁꯥꯒꯩꯗ ꯑꯣꯟꯗ꯭ꯔꯤꯕꯁꯤ ꯀꯔꯤꯒꯤꯅꯣ ꯍꯥꯏꯕꯒꯤ ꯋꯥꯍꯪꯁꯦ ꯑꯩꯉꯣꯟꯗ ꯄꯣꯛꯁꯤ ꯃꯁꯤꯒꯤ ꯄꯥꯎꯈꯨꯝ ꯑꯣꯏꯅ ꯄꯤꯖꯔꯕꯗ ꯃꯨꯁꯂꯤꯝꯁꯤꯡꯒꯤ ꯑꯣꯏꯅ ꯈ꯭ꯔꯤꯁꯇꯤꯌꯥꯟꯁꯤꯡꯒꯤ ꯑꯣꯏꯅ ꯃꯈꯣꯏꯒꯤ ꯈꯨꯜꯒꯤ ꯚꯤꯂꯦꯖ ꯑꯣꯊꯣꯔꯤꯇꯤ ꯅꯠꯇ꯭ꯔꯒ ꯃꯣꯏꯒꯤ ꯑꯣꯏꯕ ꯂꯣꯀꯦꯜ ꯀꯁꯇꯝ ꯃꯔꯤ ꯅꯠꯇ꯭ꯔꯒ ꯇ꯭ꯔꯦꯗꯤꯁꯅꯦꯜ ꯀꯁꯇꯝꯗꯣ ꯑꯩꯈꯣꯏ ꯉꯥꯛꯇꯨꯅ ꯆꯠꯂꯦꯕ ꯑꯗꯨꯅ ꯃꯣꯏ ꯀꯁꯇꯝꯒꯤ ꯍꯦꯟꯅ ꯌꯥꯗꯕ ꯊꯕꯛ ꯇꯧꯗꯦ ꯑꯗꯨꯕꯨ ꯃꯩꯇꯩꯗ ꯂꯩꯔꯤꯕ ꯀꯁꯇꯝꯁꯤꯡꯁꯤꯗꯤ ꯃꯃꯤꯡꯇꯒꯤ ꯂꯩꯔꯕ꯭ꯔꯥ ꯀꯁꯇꯝꯒꯤ ꯑꯣꯊꯣꯔꯤꯇꯤꯅ ꯌꯦꯡꯁꯤꯟꯗꯕ꯭ꯔꯥ ꯂꯩꯔꯤꯕ ꯍꯥꯏꯔꯤꯕ ꯁꯥꯒꯩ ꯁꯂꯥꯏ ꯑꯁꯤꯗ ꯇꯤꯟꯕ ꯃꯇꯝꯗ ꯃꯔꯤ ꯂꯩꯅꯕ ꯃꯥꯒꯤ ꯑꯣꯊꯣꯔꯤꯇꯤ ꯀꯟꯁꯔꯟ ꯑꯣꯊꯣꯔꯤꯇꯤꯅ ꯃꯁꯤ ꯌꯦꯡꯁꯤꯟꯗ꯭ꯔꯤꯕꯁꯤ ꯀꯔꯤꯒꯤꯅꯣ ꯀꯟꯁꯔꯟ ꯑꯣꯊꯣꯔꯤꯇꯤꯅ ꯃꯁꯤ ꯌꯦꯡꯗꯕꯗꯒꯤ ꯃꯁꯤꯒꯤ ꯃꯅꯤꯡ ꯇꯝꯅ ꯃꯈꯣꯏꯅ ꯁꯨꯃꯥꯏꯅ ꯑꯣꯟꯕ ꯉꯝꯃꯤꯕꯅꯤ ꯍꯥꯏꯅ ꯊꯝꯖꯒꯦꯕ ꯃꯁꯤꯒꯤ ꯄꯣꯠꯁꯦ ꯌꯥꯝ ꯐꯠꯇꯕ ꯇꯧꯍꯩꯗꯕ ꯃꯁꯤ ꯇꯉꯥꯏ ꯐꯗꯅ ꯊꯤꯡꯖꯤꯟꯒꯗꯕꯅꯤ ꯍꯥꯏꯅ ꯊꯝꯖꯒꯦ 1951ꯗ ꯃꯤꯇꯣꯞ ꯃꯤꯌꯥꯟꯆꯥꯁꯤꯡ ꯆꯪꯈꯤꯕ ꯃꯤꯇꯣꯞ ꯃꯤꯌꯥꯟꯆꯥꯁꯤꯡ ꯑꯩꯈꯣꯏ ꯆꯤꯡꯒꯅꯤ 1971ꯗ ꯆꯪꯉꯛꯈꯤꯕ ꯃꯤꯇꯣꯞ ꯃꯤꯌꯥꯟꯆꯥꯁꯤꯡ ꯑꯁꯤ ꯃꯤꯇꯣꯞ ꯃꯤꯌꯥꯟꯆꯥꯅꯤ ꯍꯥꯏꯅ ꯂꯥꯎꯊꯣꯛꯀꯅꯤ ꯍꯥꯏꯕꯒꯤ ꯌꯥꯝ ꯆꯌꯦꯠꯅꯕ ꯀꯟꯇ꯭ꯔꯣꯚꯔꯁꯤ ꯑꯣꯏꯔꯤꯉꯩ ꯆꯩꯔꯛ ꯑꯁꯤꯗ ꯑꯁꯨꯃꯥꯏꯅ ꯇꯧꯗꯅ ꯃꯤꯇꯣꯞ ꯃꯤꯌꯥꯟꯆꯥꯁꯤꯡꯅ ꯃꯩꯇꯩꯒꯤ ꯁꯥꯒꯩꯗ ꯅꯣꯡꯃꯩ ꯁꯨꯝ ꯑꯣꯟꯁꯤꯜꯂꯛꯑꯒꯗꯤ ꯃꯈꯣꯏꯁꯤ ꯃꯩꯇꯩꯅꯤ ꯍꯥꯏꯅ ꯔꯤꯀꯛꯅꯥꯏꯖ ꯇꯧꯒꯗꯧꯔꯤꯕ꯭ꯔꯥ ꯅꯠꯇ꯭ꯔꯒ ꯃꯈꯣꯏꯁꯦ ꯌꯦꯜꯍꯧꯃꯤꯅꯤ ꯍꯥꯏꯅ ꯔꯤꯀꯛꯅꯥꯏꯖ ꯇꯧꯒꯗꯧꯔꯤꯕ꯭ꯔꯥꯕ ꯑꯗꯨ ꯑꯣꯏꯕ ꯇꯥꯔꯒꯗꯤ ꯉꯁꯥꯏꯒꯤ 1951ꯗ 1971ꯗ ꯑꯩꯈꯣꯏꯒꯤ ꯁꯤꯗ ꯆꯪꯉꯛꯈꯤꯕ ꯕꯦꯖꯤꯌꯔ ꯑꯣꯏꯒꯅꯤ ꯍꯥꯏꯕꯒꯤ ꯋꯥꯍꯟꯊꯣꯛ ꯑꯗꯣ ꯂꯩꯒꯗꯧꯔꯤꯕ꯭ꯔꯥꯕ ꯃꯩꯇꯩ ꯁꯥꯒꯩꯗ ꯁꯨꯝ ꯑꯣꯟꯕ ꯌꯥꯔꯒꯗꯤ 1951ꯗ ꯆꯪꯈꯤꯕ 1971ꯗ ꯆꯪꯈꯤꯕ ꯅꯠꯇ꯭ꯔꯒ 2016ꯗ 17ꯗ 18ꯗ ꯆꯪꯈꯤꯕ ꯃꯤꯇꯣꯞ ꯃꯤꯌꯥꯟꯆꯥꯁꯤꯡ ꯑꯗꯣ ꯑꯩꯈꯣꯏꯒꯤ ꯃꯩꯇꯩꯒꯤ ꯁꯥꯒꯩ ꯁꯂꯥꯏꯗ ꯁꯨꯝ ꯑꯣꯜꯂ ꯁꯨꯝ ꯇꯧꯔꯒ ꯃꯈꯣꯏꯁꯦ ꯏꯟꯗꯤꯖꯤꯅꯁ ꯄꯤꯄꯜꯅ ꯍꯦꯟꯅ ꯔꯤꯀꯛꯅꯥꯏꯖ ꯇꯧꯒꯗꯧꯔꯤꯕ꯭ꯔꯥꯕ ꯃꯁꯤ ꯌꯥꯝꯅ
ꯌꯥꯝꯅ ꯁꯤ ꯌꯥꯝ ꯐꯠꯇꯕ ꯌꯥꯝꯅ ꯀ꯭ꯔꯤꯇꯤꯀꯦꯜ ꯑꯣꯏꯕ ꯌꯥꯝꯅ ꯂꯨꯕ ꯌꯥꯝ ꯔꯤꯛꯁ ꯑꯣꯏꯕ ꯑꯩꯈꯣꯏꯒꯤ ꯊꯧꯑꯣꯡ ꯑꯃꯅꯤ ꯄ꯭ꯔꯣꯁꯦꯁ ꯑꯃꯅꯤ ꯍꯥꯏꯅ ꯊꯝꯖꯒꯦ ꯃꯔꯤ ꯂꯩꯅꯕ ꯀꯟꯁꯔꯟ ꯑꯣꯏꯕ ꯃꯥꯒꯤ ꯑꯣꯊꯣꯔꯤꯇꯤ ꯀꯟꯁꯔꯟ ꯑꯣꯏꯕ ꯀꯜꯆꯔꯦꯜ ꯑꯣꯊꯣꯔꯤꯇꯤꯁꯤꯡꯅ ꯃꯁꯤꯕꯨ ꯃꯇꯝ ꯆꯥꯅ ꯊꯤꯡꯍꯧꯁꯤ ꯑꯩꯈꯣꯏ ꯐꯝ ꯈꯛꯇꯒꯤ ꯃꯤꯇꯥꯕꯒꯤ ꯊꯕꯛꯁꯦ ꯇꯣꯛꯁꯤ ꯏꯔꯩꯕꯥꯛ ꯏꯔꯝꯗꯝ ꯆꯞ ꯆꯥꯅ ꯀꯟꯁꯤ ꯃꯁꯤꯒꯤ ꯊꯧꯑꯣꯡ ꯑꯁꯤꯅ ꯃꯈꯥ ꯊꯥꯅ ꯁꯨꯝ ꯆꯠꯊꯗꯨꯅ ꯂꯩꯔꯒꯗꯤ ꯏꯔꯩꯕꯥꯛ ꯏꯔꯝꯗꯝ ꯑꯁꯤ ꯏꯔꯥꯟꯁꯤꯡꯅ ꯄꯥꯟꯕ ꯃꯦꯟꯃꯥꯟ ꯇꯥꯗꯕ ꯈꯨꯗꯛꯀꯤ ꯏꯅ ꯂꯥꯏ ꯁꯥꯕ ꯆꯞ ꯆꯥꯕ ꯌꯦꯜꯍꯧꯃꯤ ꯑꯩꯈꯣꯏꯒꯤ ꯁꯛꯇꯝꯁꯦ ꯉꯁꯤꯗꯤ ꯀꯪꯂꯩ ꯃꯌꯣꯜꯗꯒꯤ ꯅꯠꯇꯅ ꯃꯥꯂꯦꯝ ꯂꯩꯃꯥꯏꯗꯒꯤ ꯃꯨꯠꯈꯤꯕꯒꯤ ꯑꯀꯤꯕꯁꯦ ꯂꯩꯔꯦ ꯍꯥꯏꯕꯒꯤ ꯋꯥꯈꯜꯂꯣꯟꯁꯦ ꯃꯁꯤ ꯐꯣꯡꯗꯣꯛꯆꯅꯤꯡꯗꯨꯅ ꯚꯤꯗꯤꯑꯣ ꯑꯁꯤ ꯁꯦꯝꯖꯕꯅꯤ ꯌꯦꯡꯕꯤꯔꯤꯕ ꯄꯨꯝꯅꯃꯛꯅ ꯋꯥꯈꯜ ꯈꯟꯊꯕꯤꯗꯨꯅ ꯚꯤꯗꯤꯑꯣ ꯑꯁꯤ ꯁꯤꯌꯔ ꯇꯧꯗꯨꯅ ꯀꯪꯂꯩ ꯈꯨꯟꯅꯥꯏ ꯄꯨꯝꯅꯃꯛꯇ ꯚꯤꯗꯤꯑꯣ ꯑꯁꯤ ꯌꯧꯍꯟꯕꯤꯗꯨꯅ ꯍꯥꯏꯔꯤꯕ ꯑꯁꯤꯒꯨꯝꯕ ꯈꯨꯗꯣꯡꯊꯤꯕ ꯅꯠꯇ꯭ꯔꯒ ꯈꯨꯗꯣꯡꯆꯥꯗꯕ ꯑꯁꯤꯗꯒꯤ ꯄꯨꯝꯅꯃꯛ ꯀꯜꯍꯧꯁꯤ ꯍꯥꯏꯕꯒꯤ ꯋꯥꯈꯜꯂꯣꯟ ꯑꯁꯤ ꯃꯁꯤ ꯊꯝꯖꯔꯒ ꯄꯨꯝꯅꯃꯛꯇꯒꯤ ꯇꯥꯏꯅ ꯌꯥꯊꯪ ꯅꯤꯖꯔꯤ ꯄꯨꯝꯅꯃꯛ ꯌꯥꯏꯐꯃꯤꯟꯅꯔꯁꯤ